ꯑꯁꯨꯝꯅ ꯕꯥꯅꯨꯗꯨ ꯃꯥꯒꯤ ꯀꯥꯗ ꯐꯝꯗꯨꯅ ꯋꯥꯈꯜ ꯀꯌꯥ ꯈꯜꯂꯤ꯫ ꯑꯁꯨꯝꯅ ꯉꯥꯏꯍꯥꯛ ꯂꯩꯔꯕ ꯃꯇꯨꯡꯗ ꯃꯃꯥ ꯏꯕꯦꯝꯃ ꯁꯤꯇꯜꯒꯤ ꯀꯣꯜ ꯂꯥꯛꯏ꯫ ꯕꯥꯅꯨ ꯀꯣꯜꯗꯨ ꯐꯠ ꯔꯤꯁꯤꯞ ꯇꯧꯔꯒ, "ꯀꯩꯃꯨꯛ ꯂꯩꯔꯒꯦ ꯑꯩꯉꯣꯟꯗ ꯀꯣꯜ ꯇꯧꯔꯛꯏꯁꯤꯕꯣ?" "ꯕꯥꯅꯨ, ꯌꯥꯝꯅ ꯉꯥꯎꯁꯤꯟꯅꯒꯅꯨ꯫ ꯅꯪꯅ ꯅꯆꯟ ꯅꯅꯥꯎꯁꯤꯡꯁꯦ ꯋꯥꯔꯛꯄꯗ ꯑꯩꯅ ꯀꯔꯤꯝꯇ ꯍꯥꯏꯈꯤꯕ ꯂꯩꯇꯦ꯫ ꯑꯩꯗꯤ ꯑꯗꯨꯛ ꯋꯥ ꯉꯥꯡꯕꯗ ꯌꯦꯡꯉꯒ ꯉꯥꯡꯉꯨ ꯍꯥꯏꯕꯅꯤ꯫ ꯃꯁꯤꯗ ꯅꯪꯅ ꯐꯦꯠ ꯐꯥ ꯇꯧꯔꯤꯕꯗꯣ ꯌꯦꯡꯅꯤꯡꯗꯦ꯫ ꯑꯗꯨ ꯑꯣꯏꯔꯁꯨ ꯑꯉꯥꯡꯁꯤꯡꯗꯨꯅ ꯑꯩꯒꯤ ꯆꯤꯟꯊꯛꯇ ꯈꯨꯝꯃꯤꯗꯣ ꯏꯃꯥ ꯍꯣꯏꯅ ꯇꯥꯅ ꯇꯥꯅ ꯀꯔꯤꯁꯨ ꯍꯥꯏꯕꯤꯗ꯭ꯔꯤꯕ ꯅꯠꯇ꯭ꯔꯣ? ꯑꯉꯥꯡꯁꯤꯡꯗꯨꯅ ꯑꯩꯕꯨ ꯃꯕꯨꯛꯅꯤꯡꯗ ꯀꯌꯥꯝ ꯎꯁꯤꯠꯂꯝꯃꯣꯏ꯫ ꯍꯣꯏꯁꯦ, ꯐꯔꯦꯁꯦ꯫ ꯏꯃꯥꯅ ꯈꯟꯊꯗꯗꯅ ꯍꯥꯏꯈꯤꯕ ꯑꯣꯏꯔꯝꯕꯁꯨ ꯌꯥꯏ꯫ ꯁꯥꯎꯔꯅꯨ꯫ ꯁꯨꯝꯗꯧꯕꯅꯤ, ꯑꯩꯅ ꯀꯣꯜ ꯇꯧꯔꯛꯂꯤꯕꯁꯦ ꯑꯇꯩꯒꯤ ꯅꯠꯇꯦ꯫ ꯅꯄꯥꯕꯨꯡꯒ ꯑꯩꯒ ꯅꯧꯄꯥꯒꯤ ꯐꯨꯟ ꯊꯥꯗꯕ ꯅꯕꯗꯤꯞꯇ ꯆꯠꯀꯗꯧꯔꯦ꯫ ꯑꯗꯨꯅ ꯑꯉꯥꯡ ꯉꯥꯛꯇ ꯌꯨꯝꯗꯨꯗ ꯂꯩꯍꯧꯗꯣꯔꯦ꯫ ꯑꯗꯨꯅ ꯅꯪꯅ ꯑꯍꯜꯅꯤꯅ ꯏꯃꯥꯒꯤꯗꯤ ꯅꯪꯉꯣꯟꯗ ꯃꯈꯣꯏꯁꯤꯡꯁꯦ ꯁꯤꯟꯅꯔꯝꯒꯗꯧꯔꯤꯕꯅꯤ꯫" ꯕꯥꯅꯨ ꯋꯥꯗꯨ ꯇꯥꯕꯗ ꯃꯕꯨꯛꯅꯤꯡꯗ ꯌꯨꯍꯦꯂꯤꯕꯨ ꯃꯥꯡꯍꯟꯕꯒꯤ ꯑꯆꯧꯕ ꯆꯥꯟꯁ ꯑꯃ ꯐꯪꯂꯦ ꯈꯟꯖꯔꯛꯏ꯫ ꯑꯗꯨꯕꯨ ꯃꯃꯥꯗ ꯌꯥꯅꯤꯡꯗꯕ ꯁꯥꯗꯨꯅ ꯈꯨꯝꯂꯛꯏ꯫ "ꯍꯣꯏ, ꯏꯃꯥꯅ ꯍꯥꯏꯔꯕꯨꯗꯤ ꯑꯩ ꯂꯥꯛꯄ ꯌꯥꯏ꯫ ꯑꯗꯨ ꯏꯃꯥꯅ ꯑꯉꯥꯡꯁꯤꯡꯗꯨꯗ ꯐꯖꯅ ꯁꯤꯟꯅꯕꯤꯔꯝꯃꯨ꯫ ꯑꯩꯗꯤ ꯈꯠꯅ ꯆꯩꯅꯕꯒꯤ ꯊꯕꯛꯁꯦ ꯀꯌꯥ ꯄꯥꯝꯗꯦ꯫" "ꯍꯣꯏꯅꯦ, ꯑꯗꯨꯕꯨꯗꯤ꯫ ꯅꯆꯟꯅꯨꯄꯤ, ꯅꯅꯥꯎꯅꯨꯄꯤ ꯉꯥꯛꯇꯅꯤ꯫ ꯅꯪꯉꯣꯟꯗꯕꯨ ꯃꯣꯏꯅ ꯀꯔꯤꯕꯨ ꯇꯧꯅꯤ ꯍꯥꯏꯕꯒꯦ? ꯐꯔꯦ, ꯐꯔꯦ, ꯑꯗꯨꯗꯤ ꯍꯌꯦꯡꯗꯣ ꯅꯨꯃꯤꯠꯁꯨ ꯌꯥꯝꯅ ꯐꯩ꯫ ꯏꯕꯨꯡꯉꯣꯒ ꯄꯨꯂꯞ ꯂꯥꯛꯑꯣꯀꯣ꯫ ꯑꯩ ꯅꯄꯥꯕꯨꯡꯗ ꯍꯥꯏꯔꯒꯦ꯫" ꯑꯁꯨꯝꯅ ꯋꯥꯗꯨ ꯈꯔ ꯍꯥꯏꯔꯝꯂꯒ ꯃꯃꯥ ꯏꯕꯦꯝꯃ ꯁꯤꯇꯜꯗꯨ ꯐꯣꯟꯗꯨ ꯊꯝꯈ꯭ꯔꯦ꯫ ꯕꯥꯅꯨꯗꯨ ꯃꯥꯅ ꯇꯧꯒꯦ ꯈꯜꯂꯤꯕ ꯊꯕꯛꯁꯤꯡ ꯑꯗꯨ ꯂꯥꯏꯅ ꯏꯟꯁꯤꯟꯕꯒꯨꯝ ꯑꯁꯨꯝ ꯃꯥꯏ ꯄꯥꯛꯂꯛꯄꯗꯨꯗ ꯃꯕꯨꯛꯅꯤꯡꯗ ꯌꯥꯝ ꯍꯔꯥꯎꯔꯛꯏ꯫ ꯑꯃꯔꯥꯖꯇꯨ ꯃꯌꯨꯝ ꯌꯧꯔꯛꯂꯒ ꯐꯃꯨꯡꯗꯨꯗ ꯂꯣꯡꯅ ꯇꯥꯏ꯫ ꯁꯦꯠꯂꯨꯔꯤꯕ ꯃꯐꯤ ꯃꯔꯣꯜꯗꯨ ꯍꯣꯡꯕ ꯅꯠꯇ꯭ꯔꯤ꯫ ꯉꯥꯛ ꯂꯩꯔꯗꯤ ꯃꯥꯒꯤ ꯄꯨꯜꯕ ꯁꯪꯒꯁꯤꯡꯁꯨ ꯌꯧꯔꯛꯂꯅꯤ, ꯀꯣꯜ ꯇꯧꯅꯔꯛꯂꯅꯤ꯫ ꯅꯨꯡꯇꯤꯒꯤ ꯔꯨꯇꯤꯟ ꯑꯃꯅꯤ ꯆꯠꯂꯤꯕꯁꯦ꯫ ꯃꯁꯤꯗ ꯀꯅꯥꯒꯤ ꯋꯥ ꯃꯥꯒꯤ ꯅꯥꯀꯣꯡꯗ ꯍꯥꯞꯄ ꯅꯠꯇꯦ꯫ ꯑꯃꯨꯛꯁꯨ ꯐꯃꯨꯡꯗ ꯍꯤꯞꯅ ꯍꯤꯞꯅ ꯉꯁꯥꯏꯒꯤ ꯃꯃꯥꯏ ꯈꯨꯝꯖꯤꯟꯕꯤ ꯅꯨꯄꯤꯗꯨꯅ ꯊꯤꯅ ꯉꯥꯡꯂꯗꯨꯅ ꯃꯥꯒꯤ ꯃꯃꯥꯏꯗ ꯈꯨꯕꯥꯛꯅ ꯊꯥꯈꯤꯕꯗꯨ ꯑꯃꯨꯛ ꯈꯪꯅꯤꯡ ꯅꯤꯡꯁꯤꯡꯂꯛꯏ꯫ ꯍꯤꯞꯂꯝꯕ ꯑꯗꯨ ꯐꯨꯛ ꯍꯧꯒꯠꯇꯨꯅ ꯌꯥꯝ ꯁꯥꯎꯅ ꯍꯥꯏꯔꯛꯏ, "ꯁꯦꯔꯥ, ꯃꯤ ꯎꯁꯤꯠꯇꯕ ꯇꯧꯔꯨꯗꯅ ꯐꯩ꯫ ꯅꯨꯄꯤ ꯃꯆꯥ ꯅꯪꯅꯁꯨ ꯑꯩꯕꯨ, ꯑꯃꯔꯥꯖꯄꯨ ꯁꯤꯡꯅꯗꯨꯅ ꯃꯥꯏꯁꯤꯗ ꯈꯨꯕꯥꯛꯅ ꯊꯥꯔꯕꯅꯤꯅ, ꯑꯃꯔꯥꯖꯅ ꯀꯔꯤ ꯍꯥꯏꯅ ꯂꯃꯟ ꯈꯨꯝꯂꯛꯄꯒꯦ ꯍꯥꯏꯕꯗꯣ ꯌꯦꯡꯉꯨ꯫ ꯑꯩꯅ ꯅꯨꯄꯤ ꯃꯋꯥ ꯂꯧꯗꯦ ꯍꯥꯏꯕꯁꯦ ꯈꯪꯗ ꯁꯥꯔꯗꯅ꯫ ꯃꯁꯤ ꯄꯨꯝꯅꯃꯛꯁꯦ ꯃꯥꯒꯤ ꯀꯥꯔꯂꯣꯁ ꯍꯥꯏꯕ ꯂꯝꯍꯨꯏ ꯃꯥꯟꯕ ꯅꯨꯄꯥꯗꯨꯅ ꯊꯣꯛꯍꯟꯕ ꯉꯥꯛꯇꯅꯤ꯫" ꯋꯥꯗꯨ ꯍꯥꯏꯔꯒ ꯑꯃꯔꯥꯖ ꯐꯝꯂꯝꯕꯗꯨ ꯐꯨꯛ ꯍꯧꯒꯠꯂꯒ ꯃꯥꯒꯤ ꯗ꯭ꯔꯦꯁ ꯂꯛꯇꯨꯗꯒꯤ ꯌꯥꯜꯂꯤꯕ ꯂꯦꯗꯔ ꯖꯦꯀꯦꯠꯇꯨ ꯂꯧꯊꯣꯛꯇꯨꯅ ꯁꯠ ꯂꯤꯠꯁꯤꯜꯂꯤ꯫ ꯑꯗꯨꯒ ꯃꯥꯒꯤ ꯐꯣꯟꯁꯨ ꯁꯠ ꯂꯧꯊꯣꯛꯇꯨꯅ ꯀꯣꯜ ꯇꯧꯔꯛꯏ꯫ "ꯀꯔꯤꯅꯣ ꯅꯣꯏꯕꯣ? ꯅꯣꯏ ꯁꯤꯔꯕꯣ? ꯍꯥꯏꯅꯈꯤꯕ ꯄꯨꯡꯁꯦ ꯀꯌꯥ ꯇꯥꯔꯛꯂꯒꯦ? ꯅꯊꯤꯕꯣꯡꯅ ꯂꯥꯎꯔꯤꯕ꯫ ꯊꯨꯅ ꯌꯧꯔꯛꯅ ꯇꯧ꯫ ꯑꯦꯂꯦꯛꯁ, ꯑꯩ ꯁꯥꯎꯔꯛꯀꯅꯤ ꯅꯠꯇ꯭ꯔꯗꯤ꯫" ꯋꯥꯗꯨ ꯃꯤꯅ ꯉꯥꯡꯕꯒ ꯅꯪꯗ꯭ꯔꯤꯉꯩ ꯁꯠ ꯍꯦꯛꯇ ꯀꯛꯊꯠꯂꯤ꯫ ꯑꯗꯨꯒ ꯀꯥꯔꯒꯤ ꯁꯣꯗꯨ ꯑꯃꯨꯛ ꯂꯧꯈꯠꯂꯒ ꯊꯣꯛꯈꯤꯒꯦ ꯍꯥꯏꯗꯨꯅ ꯇꯧꯔꯛꯄꯅꯤ꯫ ꯃꯃꯥꯁꯤ ꯁꯥꯟꯇꯤꯗꯨ ꯆꯪꯂꯛꯇꯨꯅ ꯇꯞꯅ ꯍꯥꯏꯔꯛꯏ, "ꯁꯅꯥ, ꯅꯪꯕꯨ ꯅꯨꯃꯤꯗꯥꯡ ꯆꯠꯊꯣꯛꯄꯒꯤ ꯊꯕꯛꯁꯦ ꯈꯔ ꯂꯦꯞꯂꯣ, ꯀꯩꯗꯧꯔꯒꯦ? ꯌꯨꯝꯗ ꯂꯩꯔꯤꯕ ꯏꯃꯥ ꯄꯥꯕꯨꯡ, ꯑꯩꯈꯣꯏꯒꯤꯁꯨ ꯈꯔ ꯈꯜꯂꯨ꯫ ꯅꯪꯁꯦ ꯑꯩꯈꯣꯏꯒꯤꯗꯤ ꯅꯨꯃꯤꯠ ꯊꯥꯅꯤꯅꯦ꯫ ꯅꯪꯅ ꯑꯗꯨꯝꯅ ꯉꯥꯎꯁꯤꯟꯅꯔꯒ ꯏꯃꯥꯁꯤꯕꯨ ꯀꯔꯤ ꯑꯣꯏꯌꯨ ꯍꯥꯏꯕꯅꯣ?" "ꯑꯁ, ꯑꯣꯟꯊꯣꯛꯅ ꯇꯥꯅꯤꯡꯈꯤꯗ꯭ꯔꯦꯗ ꯏꯃꯥꯁꯦ꯫ ꯅꯠꯇꯦ, ꯑꯩꯁꯤꯕꯨ ꯑꯉꯥꯡ ꯃꯆꯥꯔꯣ? ꯅꯣꯏꯅ ꯑꯗꯨꯝ ꯄꯥꯟꯅꯔꯒ ꯂꯩꯁꯦ ꯀꯩꯒꯤꯅꯣꯕ? ꯏꯃꯥꯁꯦ, ꯑꯗꯨꯗ ꯈꯪꯗꯦ꯫ ꯑꯩꯒꯤ ꯑꯦꯀꯥꯎꯟꯗ ꯄꯩꯁꯥ ꯌꯥꯎꯔꯛꯇ꯭ꯔꯦ, ꯍꯥꯞꯆꯤꯜꯂꯣ ꯄꯥꯕꯨꯡꯗ ꯍꯥꯏꯔꯒ꯫" "ꯀꯔꯤꯅꯣ ꯁꯅꯥ? ꯃꯃꯥꯡ ꯊꯥꯗ ꯅꯠꯇ꯭ꯔꯣ ꯏꯃꯥꯁꯤꯅ ꯅꯪꯒꯤ ꯑꯦꯀꯥꯎꯟꯗ ꯂꯨꯄꯥ ꯂꯥꯈ 1 ꯍꯥꯞꯈꯤꯕꯗꯣ?" "ꯑꯁ, ꯏꯃꯥꯁꯦ, ꯄꯩꯁꯥ ꯍꯥꯞꯂꯤꯗꯣ ꯂꯣꯏꯁꯤꯟꯅꯕ ꯅꯠꯇ꯭ꯔꯣ? ꯑꯁ, ꯋꯥ ꯌꯥꯝ ꯉꯥꯡꯅꯕ ꯇꯜꯂꯛꯑꯦ꯫ ꯄꯩꯁꯥꯗꯣ ꯃꯥꯏ ꯃꯥꯏ ꯃꯈꯨꯠ ꯂꯩꯕꯩ ꯂꯣꯏꯈꯤꯕ ꯉꯥꯛꯇꯅꯦ꯫ ꯑꯁ, ꯅꯣꯏꯅ ꯇꯥꯜꯂꯤꯕ ꯄꯩꯁꯥꯁꯤꯕꯨ ꯑꯩꯒꯤ ꯅꯠꯇ꯭ꯔꯣ?" "ꯆꯨꯝꯃꯦ, ꯑꯩꯅ ꯅꯪꯒꯤ ꯄꯥꯕꯨꯡꯅ ꯇꯥꯜꯂꯤꯕ ꯄꯨꯝꯕ ꯏꯆꯥꯒꯤ ꯉꯥꯛꯇꯅꯦ꯫ ꯑꯗꯨꯕꯨ ꯏꯃꯥꯒꯤ ꯁꯅꯥ, ꯅꯪꯁꯦ ꯏꯃꯥꯁꯤꯒꯤ ꯅꯥꯏꯇꯣꯝ ꯄꯣꯛꯆꯕ ꯏꯆꯥꯅꯤꯅꯦ꯫ ꯑꯐꯕ, ꯃꯔꯨ ꯆꯪꯕ ꯃꯤꯑꯣꯏ ꯑꯣꯏꯍꯟꯅꯤꯡꯉꯤ꯫ ꯁꯦꯡꯅ ꯍꯥꯏꯔꯕꯗ, ꯏꯃꯥꯁꯤ ꯅꯪꯅ ꯇꯤꯟꯅꯔꯤꯕ ꯁꯪꯒꯁꯤꯡꯁꯦ ꯄꯥꯝꯗꯦ, ꯄꯨꯜꯍꯟꯅꯤꯡꯗꯦꯅꯦ꯫" ꯑꯃꯔꯥꯖ ꯃꯃꯥꯁꯤꯒꯤ ꯕꯥꯁꯣꯟꯗꯨ ꯇꯥꯅꯤꯡꯗꯗꯨꯅ ꯊꯦꯝꯖꯤꯜꯂꯛꯏ꯫ "ꯏꯃꯥꯁꯦ, ꯌꯥꯔꯦꯁꯦ, ꯑꯗꯨꯃꯥꯏ ꯍꯥꯏꯅꯨꯕ꯫ ꯑꯩ ꯒ꯭ꯌꯥꯟ ꯌꯥꯝ ꯇꯥꯏ, ꯀꯩꯁꯨ ꯉꯥꯎꯁꯤꯟꯅꯗꯦ ꯍꯥꯏꯕ꯫ ꯑꯩ ꯉꯁꯤꯗꯤꯅꯦ ꯉꯟꯇꯥꯅ ꯍꯜꯂꯛꯀꯅꯤ, ꯄ꯭ꯔꯣꯃꯤꯁ꯫ ꯄꯨꯡ 8 ꯁꯨꯛꯇꯥ ꯇꯥꯔꯛꯑꯣꯏ꯫ ꯑꯩꯈꯣꯏ ꯏꯃꯥꯁꯦ, ꯅꯪ ꯄꯥꯕꯨꯡꯗꯁꯨ ꯁꯥꯎꯗꯅꯕ ꯈꯔ ꯍꯥꯏꯕꯤꯌꯣꯕ꯫ ꯑꯩꯈꯣꯏ ꯄꯥꯕꯨꯡꯗꯤ ꯏꯃꯥꯁꯤꯅ ꯍꯥꯏꯕ ꯑꯗꯨꯝ ꯏꯟꯕꯅꯤꯅ ꯀꯔꯤꯁꯨ ꯁꯥꯎꯔꯣꯏꯗ꯫" "ꯍꯥꯏ, ꯑꯩ ꯈꯪꯗꯦꯀꯣ꯫ ꯑꯃꯔꯥꯖ, ꯍꯟꯗꯛꯇꯤ ꯅꯪ ꯄꯥꯕꯨꯡꯁꯦ ꯌꯥꯝ ꯁꯥꯎꯔꯕꯅꯤꯀꯣ꯫ ꯑꯩꯅ ꯊꯦꯝꯕꯗ ꯌꯥꯔꯛꯇ꯭ꯔꯕꯅꯤ꯫ ꯅꯣꯡꯃ ꯁꯥꯎꯕ ꯍꯦꯜꯂꯛꯂꯒ ꯃꯥꯏ ꯐꯨꯖꯖꯅꯤꯀꯣ꯫ ꯑꯩ ꯈꯥꯝꯂꯣꯏꯗꯝꯅꯤ꯫" ꯑꯃꯔꯥꯖ ꯅꯣꯛꯂꯛꯏ꯫ "ꯑꯩ ꯐꯨꯔꯒ ꯏꯃꯥꯁꯤꯅ ꯇꯨꯃꯤꯟꯅ ꯂꯩꯕ ꯀꯩꯁꯨ ꯉꯝꯃꯣꯏꯀꯣ꯫ ꯑꯩ ꯈꯪꯉꯤ ꯏꯃꯥꯁꯦ꯫ ꯑꯩꯈꯣꯏ ꯄꯥꯕꯨꯡꯒ ꯑꯗꯨꯝ ꯈꯠꯅꯈ꯭ꯔꯗꯕꯅꯤ ꯑꯩ ꯐꯨꯕꯒꯤ꯫" "ꯀꯌꯥꯗꯅꯣꯅꯦꯁꯦ? ꯍꯩ, ꯍꯩꯄꯥ, ꯅꯄꯥ ꯇꯥꯔꯗꯤ ꯅꯪꯕꯨ꯫ ꯌꯥꯔꯦ ꯆꯠꯂꯣ꯫ ꯑꯗꯣ ꯉꯟꯅ ꯍꯜꯂꯛꯅꯕꯗꯤ ꯇꯧꯀꯣ ꯏꯕꯨꯡꯉꯣ꯫ ꯏꯃꯥꯁꯤ ꯅꯪ ꯍꯜꯂꯛꯇ꯭ꯔꯤꯉꯩ ꯆꯥꯛ ꯆꯥꯔꯝꯈꯤꯔꯣꯏꯀꯣ ꯁꯅꯥ꯫" ꯑꯃꯔꯥꯖꯇꯨ ꯇꯟꯖꯥꯗꯨ ꯑꯦꯂꯦꯛꯁꯀꯤ ꯀꯣꯜ ꯁꯠ ꯂꯥꯛꯁꯤꯜꯂꯤ꯫ ꯃꯃꯥꯁꯤꯗ ꯁꯠ ꯑꯣꯟꯁꯤꯟꯗꯨꯅ ꯍꯥꯏꯔꯛꯏ, "ꯏꯃꯥꯁꯦ, ꯑꯩ ꯆꯠꯂꯦꯀꯣ, ꯅꯪ ꯊꯣꯛꯄ ꯄꯥꯕꯨꯡꯗ ꯉꯥꯡꯅꯔꯣ꯫" ꯋꯥꯗꯨ ꯍꯥꯏꯔꯝꯂꯒ ꯑꯃꯔꯥꯖꯇꯨ ꯆꯦꯟꯆꯠ ꯆꯠꯈ꯭ꯔꯦ꯫ ꯃꯃꯥꯁꯤ ꯁꯥꯟꯇꯤꯗꯨ ꯃꯆꯥꯅ ꯆꯠꯈ꯭ꯔꯤꯕꯗꯨ ꯊꯋꯥꯏ ꯋꯥꯅ ꯌꯦꯡꯗꯨꯅ ꯂꯩꯍꯧꯏ꯫ ꯑꯃꯔꯥꯖꯇꯨ ꯀꯥꯔꯗꯨ ꯁ꯭ꯄꯤꯗ ꯀꯟꯅ ꯊꯧꯔꯗꯨꯅ ꯂꯥꯛꯄꯅ ꯃꯃꯥꯟꯅꯕꯁꯤꯡꯅ ꯂꯩꯔꯤꯕ ꯃꯐꯝ ꯆꯤꯡꯃꯩꯔꯣꯡꯒꯤ ꯂꯩ ꯍꯤꯡꯈꯣꯜꯗ ꯊꯨꯡꯂꯔꯦ꯫ ꯑꯂꯦꯛꯁ, ꯖꯦꯁꯅꯆꯤꯡꯕ ꯑꯃꯔꯥꯖꯀꯤ ꯐ꯭ꯔꯦꯟ ꯃꯈꯩꯗꯨ ꯍꯥꯏ ꯍꯥꯏꯗꯨꯅ ꯑꯃꯔꯥꯖ ꯎꯕꯗ ꯃꯈꯨꯠ ꯍꯥꯏꯔꯛꯏ꯫ ꯑꯃꯔꯥꯖꯁꯨ ꯃꯐꯝ ꯆꯥꯕ ꯌꯦꯡꯗꯨꯅ ꯀꯥꯔꯗꯨ ꯄꯥꯔꯛ ꯇꯧꯔꯒ ꯃꯌꯥꯝ ꯃꯔꯛꯇꯨꯗ ꯆꯪꯂꯛꯏ꯫ ꯑꯂꯦꯛꯁ ꯑꯃꯔꯥꯖꯇ ꯌꯦꯡꯗꯨꯅ, "ꯀꯔꯤ ꯇꯧꯔꯦ? ꯑꯃꯔꯥꯖ, ꯅꯪ ꯑꯁꯨꯛ ꯊꯦꯡꯂꯤꯁꯤꯅ? ꯅꯪꯅ ꯏꯁꯧ ꯂꯥꯡꯂꯒ ꯅꯪ ꯑꯣꯏꯅ ꯊꯦꯡꯂꯦꯅꯦꯀꯣ?" "ꯍꯣꯏ, ꯌꯥꯗꯕꯩꯅꯦ꯫ ꯏꯃꯥꯁꯤꯅ ꯂꯝꯕꯤ ꯊꯠꯂꯒ ꯄ꯭ꯔꯣꯇꯦꯁ ꯇꯧꯁꯤꯜꯂꯛꯄꯩꯅꯦ꯫ ꯑꯗꯣ ꯑꯩꯁꯨ ꯑꯩꯅ ꯉꯝꯅꯕ ꯇꯧꯔꯒ ꯌꯧꯔꯛꯂꯤꯕꯁꯤꯗꯤ꯫ ꯌꯥꯔꯦ, ꯃꯌꯥꯝꯁꯤ ꯂꯣꯏ ꯁꯨꯔꯕꯣ?" "ꯃꯤꯒꯤ ꯋꯥꯗꯤ ꯂꯣꯏ ꯁꯨꯔꯦꯗ꯫ ꯄꯤꯇꯔ ꯈꯛ ꯉꯥꯏꯔꯦ꯫ ꯑꯗꯣ ꯃꯥꯁꯨ ꯂꯝꯕꯤꯗ ꯊꯦꯡꯅꯔꯁꯤ ꯍꯥꯏꯈ꯭ꯔꯦ꯫ ꯆꯠꯁꯤꯜꯂꯛꯑꯣ꯫" ꯋꯥꯗꯨ ꯍꯥꯏꯔꯒ ꯃꯈꯣꯏ ꯄꯨꯂꯞ ꯃꯥꯒꯤ ꯃꯥꯒꯤ ꯀꯥꯔꯁꯤꯡ ꯑꯃꯗꯤ ꯒꯥꯔꯤꯁꯤꯡ ꯊꯧꯅꯔꯗꯨꯅ ꯃꯈꯣꯏꯅ ꯍꯦꯛ ꯍꯦꯛ ꯄꯨꯟꯐꯝ ꯅꯤꯁꯥ ꯆꯥꯐꯝ ꯌꯨꯝ ꯑꯗꯣꯝꯗ ꯌꯧꯔꯛꯂꯤ꯫ ꯌꯨꯝ ꯑꯗꯨ ꯃꯁꯥ ꯅꯥꯜꯂꯤ꯫ ꯌꯨꯝꯗꯣꯡꯄꯣꯛ ꯑꯣꯏꯅ ꯇꯣꯉꯥꯟꯅ ꯁꯥꯗꯨꯅ ꯂꯩ꯫ ꯃꯤ ꯑꯃꯅ ꯍꯦꯛ ꯆꯪꯕꯗ ꯍꯪꯒꯣꯏꯕ ꯌꯨꯝꯅꯤ꯫ ꯑꯂꯦꯛꯁꯍꯣꯏ ꯑꯃꯔꯥꯁꯍꯣꯏ ꯂꯥꯛꯄ ꯎꯕꯗ ꯃꯁꯛ ꯈꯪꯂꯕ ꯌꯨꯝꯕꯨ ꯅꯨꯄꯤꯗꯨ ꯁꯠ ꯍꯥꯏꯔꯛꯏ, "ꯏꯅꯥꯎꯁꯤꯡ, ꯉꯁꯤꯗꯤ ꯑꯍꯤꯡ ꯂꯦꯜꯂꯅꯨ꯫ ꯅꯣꯏꯒꯤ ꯇꯧꯒꯗꯕꯁꯤꯡ ꯑꯗꯣ ꯁꯠ ꯇꯧꯔꯒꯅꯦ ꯐꯠ ꯐꯠ ꯍꯟꯈꯣ꯫ ꯈꯨꯟꯁꯦ ꯍꯟꯗꯛꯇꯤ ꯇ꯭ꯔꯥꯏꯕ ꯈꯔ ꯀꯜꯂꯤ꯫" ꯑꯃꯔꯥ ꯁꯠ ꯈꯨꯝꯃꯤ, "ꯀꯩꯁꯨ ꯀꯥꯏꯗꯦ ꯕꯥꯕꯦ, ꯑꯩꯈꯣꯏꯁꯨ ꯀꯨꯏꯔꯣꯏ꯫ ꯑꯗꯣ ꯄꯣꯠ ꯑꯐꯕ ꯄꯤꯌꯨ꯫ ꯐꯠꯇꯕ ꯄꯣꯠ ꯑꯌꯥꯟꯕꯗꯣ ꯁꯤꯖꯤꯟꯅꯕ ꯌꯥꯝ ꯅꯨꯡꯉꯥꯏꯇꯦꯕ꯫ ꯌꯥꯝ ꯍꯥꯏ, ꯕꯥꯕꯤꯁꯨ ꯄꯩꯁꯥꯅ ꯌꯥꯝꯅ ꯂꯧꯔꯤꯕ꯫ ꯑꯇꯩ ꯀꯁꯇꯃꯔꯗ ꯇꯧꯕ ꯇ꯭ꯔꯤꯛꯇꯣ ꯑꯩꯈꯣꯏꯗꯗꯤ ꯇꯧꯔꯛꯀꯅꯨꯀꯣ ꯍꯥꯏꯕ꯫" ꯅꯨꯄꯤꯗꯨ ꯅꯣꯛꯂꯒ, "ꯍꯣ ꯍꯣ ꯍꯣꯏ, ꯇꯧꯔꯣꯏ, ꯇꯧꯔꯣꯏ, ꯇꯧꯔꯣꯏ꯫ ꯆꯪꯉꯣ, ꯆꯪꯉꯣ ꯀꯥꯗ, ꯑꯩ ꯊꯤꯟꯕꯤꯔꯛꯂꯒꯦ꯫ ꯑꯗꯣ ꯀꯌꯥꯝ ꯂꯧꯅꯤ?" ꯑꯂꯦꯛꯁꯅ, "ꯑꯗꯨꯒꯤꯗꯤ ꯅꯨꯡꯇꯤꯒꯤ ꯂꯥꯛꯄ ꯃꯈꯩꯗꯨꯅꯤ ꯂꯥꯛꯂꯤꯕꯁꯦ, ꯑꯗꯨꯝ ꯈꯪꯅ ꯂꯣꯏꯁꯤꯟꯕꯤꯔꯛꯂꯣ꯫" ꯋꯥꯗꯨ ꯍꯥꯏꯔꯒ ꯑꯃꯔꯥꯁ ꯑꯂꯦꯛꯁꯅꯆꯤꯡꯕꯗꯨ ꯁꯠ ꯃꯅꯨꯡꯒꯤ ꯃꯁꯥ ꯅꯥꯟꯕ ꯀꯥꯗꯨꯝꯗ ꯆꯪꯈ꯭ꯔꯦ꯫ ꯉꯥꯏꯍꯥꯛꯀꯤ ꯃꯇꯨꯡꯗ ꯅꯨꯄꯤꯗꯨꯅ ꯆꯦꯅ ꯅꯤꯡꯊꯤꯅ ꯌꯣꯝꯕ ꯄꯣꯠ ꯈꯔ ꯄꯨꯔꯛꯂꯒ ꯄꯤꯔꯛꯏ ꯃꯌꯥꯝꯗꯨꯗ, ꯑꯗꯨꯒ ꯁꯠ ꯊꯣꯛꯈ꯭ꯔꯦ꯫ ꯑꯂꯦꯛꯁ, ꯑꯃꯔꯥꯁ ꯑꯅꯤꯗꯨ ꯃꯈꯣꯏꯅ ꯃꯌꯥꯝꯗꯨꯗꯒꯤ ꯂꯤꯗ ꯇꯧꯕꯒꯤ ꯃꯑꯣꯡꯗ ꯃꯣꯏꯅ ꯇꯧꯒꯗꯧꯔꯤꯕ ꯅꯤꯁꯥ ꯑꯗꯨꯒꯤ ꯃꯄꯣꯠ ꯃꯆꯩꯗꯨ ꯁꯦꯝꯒꯠꯇꯨꯅ ꯂꯣꯏꯈ꯭ꯔꯦ꯫ ꯃꯌꯥꯝꯗꯨ ꯃꯥꯒꯤ ꯃꯥꯒꯤ ꯄꯣꯠꯁꯤꯡꯗꯨ ꯈꯥꯏꯗꯣꯛꯅꯔꯒ ꯅꯤꯁꯥꯒꯤ ꯅꯨꯡꯉꯥꯏꯕ ꯂꯧꯅꯔꯦ꯫ ꯉꯥꯏꯍꯥꯛꯀꯤ ꯃꯇꯨꯡꯗ ꯃꯌꯥꯝꯗꯨ ꯅꯤꯁꯥꯗꯨ ꯄꯥꯟꯅꯕ ꯍꯧꯔꯛꯂꯦ꯫ ꯑꯃꯔꯥꯁꯅ, "ꯚꯥꯏ ꯑꯂꯦꯛꯁ, ꯀꯩꯗꯧꯔꯦ ꯇꯨꯃꯤꯟ ꯂꯩꯗꯨꯕꯣ? ꯍꯥꯏ, ꯅꯪꯕꯨ ꯑꯣꯗꯤ ꯆꯠꯂꯒ ꯁꯤꯔꯕꯣꯅꯦ?" ꯑꯂꯦꯛꯁꯇꯨ ꯃꯣꯂꯤ ꯃꯣꯂꯤ ꯈꯨꯝꯂꯛꯏ, "ꯁꯤꯗ꯭ꯔꯤꯌꯦ, ꯁꯣꯔ ꯍꯣꯜꯂꯤꯌꯦ ꯑꯩ꯫ ꯅꯪ ꯀꯩꯗꯧꯔꯦ ꯍꯥꯏꯕꯅꯣ?" "ꯀꯩꯁꯨ ꯇꯧꯗꯦꯗ, ꯑꯩꯁꯦ ꯁꯨꯝ ꯋꯥꯈꯜ ꯑꯃ ꯈꯜꯂꯒ ꯈꯣꯏꯗꯧꯁꯦ ꯄꯪꯁꯥꯎꯅ ꯁꯥꯎꯅꯤꯡ ꯂꯩꯔꯦ꯫ ꯅꯤꯁꯥꯒ ꯄꯥꯟꯐꯝ ꯈꯪꯗ꯭ꯔꯦꯗ꯫" "ꯏ, ꯅꯠꯇꯦ, ꯏꯇꯥꯎꯗ ꯀꯅꯥꯅ ꯀꯔꯤ ꯍꯥꯏꯔꯤꯅꯣ? ꯍꯥꯏꯔꯛꯑꯣꯅꯦ꯫ ꯃꯤ ꯑꯣꯏꯔꯗꯤ ꯍꯥꯠꯇꯣꯛꯂꯁꯤ ꯍꯦꯛꯇ꯫ ꯁꯥ ꯑꯣꯏꯔꯦ, ꯆꯥꯊꯣꯛꯂ ꯂꯣꯏꯔꯦ ꯀꯩꯅꯣ꯫" "ꯃꯤꯅꯦ, ꯅꯨꯄꯤꯅꯦ꯫ ꯉꯁꯥꯏꯗꯣ ꯀꯣꯂꯦꯖꯇ ꯐꯣꯔꯝ ꯐꯤꯜꯑꯞ ꯇꯧꯕ ꯀꯥꯔꯂꯣꯁꯀ ꯑꯩꯒ ꯆꯠꯄꯗꯅꯦ, ꯑꯩꯒꯤ ꯒꯥꯔꯤꯅ ꯁꯣꯛꯀꯦ ꯇꯧꯕ ꯅꯨꯄꯤ ꯑꯃꯅ ꯑꯩꯒꯤ ꯃꯥꯏꯁꯤꯗ ꯈꯨꯄꯥꯛꯅ ꯁꯦꯠꯂꯦ꯫ ꯑꯩ ꯃꯆꯤꯡ ꯀꯥꯗꯨꯅ ꯂꯩꯔꯤꯕꯅꯤ꯫ ꯀꯔꯤꯅꯣ ꯍꯥꯏꯁꯤꯕꯣ? ꯑꯩꯈꯣꯏ ꯔꯥꯖꯀꯨꯃꯥꯔꯁꯨ ꯅꯨꯄꯤꯒꯤ ꯈꯨꯕꯥꯛꯀ ꯆꯥꯔꯕꯣ? ꯄꯥꯎꯁꯦ ꯇꯥꯕꯗ ꯄꯨꯛꯅꯤꯡꯗꯨꯝ ꯅꯨꯡꯁꯤꯔꯛꯂꯦ ꯇꯧꯔꯤꯁꯦ꯫ ꯑꯗꯣ ꯋꯥꯔꯤ ꯃꯈꯥ ꯇꯥꯎ꯫ ꯅꯨꯄꯤꯗꯣ ꯐꯖꯕ꯭ꯔꯥ ꯊꯤꯕ꯭ꯔꯥ? ꯔꯤꯚꯦꯟꯖ ꯇꯧꯁꯤ꯫ ꯑꯩ ꯏꯇꯥꯎ ꯑꯃꯔꯥꯖꯀꯤ ꯃꯥꯏꯗ ꯈꯨꯕꯥꯛꯅ ꯊꯥꯕ ꯅꯨꯄꯤꯗꯨꯕꯨ ꯀꯌꯥꯝ ꯐꯥꯎꯕꯤꯅꯣ? ꯈꯨꯕꯥꯛ ꯃꯌꯥꯏꯁꯤꯗ ꯍꯥꯞꯂꯒꯅꯦ, ꯁꯥꯖꯟ ꯅꯣꯏꯕꯗꯧꯅ ꯅꯣꯏꯒꯦꯅꯦ꯫ ꯃꯁꯛꯀ ꯎꯍꯧꯕ ꯖꯥꯠ ꯅꯠꯇꯦꯗ꯫ ꯃꯃꯤꯠꯇꯃꯛ ꯐꯥꯠꯂꯤ꯫ ꯃꯃꯥꯏ ꯃꯀꯣꯛꯇꯣ ꯐꯤꯅ ꯈꯨꯝꯖꯤꯜꯂꯤ꯫ ꯃꯁꯛꯇꯣ ꯎꯒꯦ ꯐꯪꯍꯧꯗ꯭ꯔꯦꯕ꯫ ꯑꯗꯨ ꯑꯣꯏꯔꯗꯤ ꯅꯪ ꯅꯨꯄꯤꯗꯨꯒ ꯊꯦꯡꯅꯕꯗ ꯅꯨꯄꯤꯗꯨ ꯀꯝꯗꯧꯅ ꯈꯪꯗꯣꯏꯅꯣ? ꯃꯊꯪꯗꯨ ꯃꯃꯥꯏ ꯈꯨꯝꯗꯕꯤꯃꯨꯛ ꯂꯥꯛꯂꯗꯤ? ꯑꯗꯨꯒꯤꯕꯨꯗꯤ ꯌꯥꯝꯅ ꯂꯥꯏꯕ ꯋꯥꯅꯤꯗ꯫ ꯃꯥꯒ ꯉꯁꯥꯏ ꯂꯥꯛꯃꯤꯟꯅꯔꯤꯕ ꯅꯨꯄꯤꯗꯣ ꯃꯁꯛ ꯈꯪꯍꯧꯏ꯫ ꯑꯗꯨꯒ ꯃꯔꯨꯑꯣꯏꯅ ꯅꯨꯄꯤꯗꯨꯒꯤ ꯈꯣꯟꯖꯦꯜꯗꯨꯁꯨ ꯑꯩ ꯃꯨꯟꯅ ꯇꯥꯍꯧꯏ꯫ ꯃꯈꯣꯜꯗꯨꯗꯪ ꯇꯥꯕꯗ ꯑꯗꯨꯝ ꯈꯪꯅꯤ꯫ ꯑꯗꯣ ꯚꯥꯏ, ꯔꯤꯚꯦꯟꯖꯁꯦ ꯀꯔꯝꯕ ꯃꯑꯣꯡꯗ ꯀꯧꯁꯤꯒꯦ? ꯐꯥꯔꯒ ꯍꯦꯛꯇ ꯃꯌꯥꯝ ꯆꯪꯗꯅ ꯂꯣꯏꯁꯤꯜꯂꯁꯦ ꯍꯥꯏꯕ꯭ꯔꯣ? ꯇꯥꯅꯤꯡꯗꯦꯗ, ꯅꯣꯏꯒꯤ ꯆꯣꯞꯅ ꯔꯤꯚꯦꯟꯖ ꯂꯧꯕꯗꯣ ꯑꯩ ꯀꯌꯥ ꯍꯩꯅꯗꯦ꯫ ꯑꯗꯨꯏ ꯁꯔꯨꯛ ꯑꯩ ꯃꯁꯛ ꯑꯃꯨꯛꯇ ꯍꯥꯟꯅ ꯈꯪꯈꯤꯒꯦ꯫ ꯍꯌꯦꯡꯗꯩ ꯑꯩ ꯀꯣꯂꯦꯖ ꯆꯠꯄ ꯍꯧꯔꯅꯤ꯫ ꯃꯥ ꯁꯣꯏꯗꯅ ꯀꯣꯂꯦꯖ ꯂꯥꯛꯀꯅꯤ꯫ ꯍꯣ, ꯇꯧꯔꯣ ꯇꯧꯔꯣ, ꯅꯪ ꯑꯄꯥꯝꯕꯅꯤ꯫ ꯑꯩꯈꯣꯏꯗꯤ ꯂꯥꯏꯔꯤꯛ ꯇꯝ ꯇꯣꯛꯑꯦ꯫ ꯂꯥꯏꯔꯤꯛꯀ ꯇꯝꯂꯔꯣꯏ, ꯉꯥꯎꯈꯤꯅꯤ, ꯂꯥꯡꯈꯤꯅꯤ꯫ ꯄꯨꯟꯁꯤꯁꯦ ꯅꯩꯔ ꯊꯥꯗꯣꯏꯅꯤ꯫ ꯑꯁꯨꯝꯅ ꯑꯃꯔꯥꯖ ꯍꯣꯏ, ꯑꯂꯦꯛꯁ ꯍꯣꯏꯗꯨ ꯅꯤꯁꯥ ꯇꯥꯎꯗꯨꯅ ꯄꯨꯟꯁꯤꯒꯤ ꯅꯨꯡꯉꯥꯏꯕꯗꯨ ꯂꯧꯔꯤ꯫ ꯅꯨꯃꯤꯗꯥꯡꯒꯤ ꯄꯨꯡ 8 ꯇꯥꯁꯤꯜꯂꯛꯄ ꯃꯇꯝꯅꯤ꯫ ꯑꯃꯔꯥꯖ ꯃꯥꯒꯤ ꯈꯨꯗꯥꯡ ꯘꯔꯤꯗꯨ ꯁꯠ ꯌꯦꯡꯂꯒ, "ꯑꯂꯦꯛꯁ, ꯉꯁꯤꯗꯤ ꯕꯥꯕꯤꯅꯁꯨ ꯉꯟꯅ ꯂꯣꯏꯁꯤꯜꯂꯨ ꯍꯥꯏꯔꯝꯃꯤ꯫ ꯑꯩ ꯌꯨꯝꯗꯁꯨ ꯏꯃꯥꯁꯤꯗꯅꯦ ꯉꯟꯅ ꯍꯜꯂꯛꯀꯦ ꯍꯥꯏꯔꯝꯃꯤ꯫ ꯑꯩꯈꯣꯏ ꯍꯟꯅꯕ ꯇꯧꯁꯤ, ꯄꯣꯠꯁꯨ ꯂꯣꯏꯔꯛꯂꯕꯅꯤꯅ꯫" ꯑꯂꯦꯛꯁ ꯅꯤꯁꯥ ꯇꯧꯕꯩ ꯃꯀꯣꯛꯇꯨ ꯂꯩꯈꯠꯅ ꯍꯥꯏꯔꯛꯏ, "ꯅꯨꯄꯥ ꯃꯥꯟꯗꯕ ꯇꯧꯅꯨ ꯚꯥꯏ꯫ ꯀꯅꯥꯅꯣ ꯅꯪꯅ ꯀꯤꯔꯤꯁꯤꯕꯣ? ꯑꯁ, ꯃꯤꯕꯨ ꯑꯗꯨ ꯌꯥꯝ ꯀꯤꯔꯗꯤ ꯌꯥꯔꯔꯣꯏꯗ꯫ ꯌꯦꯡꯉꯨ, ꯏꯁꯣꯔꯅ ꯑꯩꯈꯣꯏ ꯇꯥꯏꯕꯪꯄꯥꯟꯁꯤꯗ ꯑꯇꯩ ꯖꯤꯕ ꯑꯣꯏꯅ ꯄꯣꯛꯍꯟꯗ꯭ꯔꯒ ꯃꯤ ꯑꯣꯏꯅ ꯄꯣꯛꯍꯜꯂꯛꯂꯤꯕꯁꯦ ꯇꯥꯏꯕꯪꯁꯤꯗ ꯅꯩꯔꯨꯔꯣ ꯍꯥꯏꯅ ꯊꯥꯔꯛꯂꯤꯅꯦ꯫ ꯑꯩꯗꯤ ꯏꯃꯥꯁꯨ ꯑꯣꯏꯁꯅꯨ, ꯏꯄꯥꯁꯨ ꯑꯣꯏꯁꯅꯨ, ꯑꯩ ꯃꯋꯥ ꯁꯨꯛꯂꯧ ꯍꯦꯛ ꯂꯧꯗꯦ꯫ ꯌꯥꯔꯤꯈꯩ ꯌꯥꯅꯈ꯭ꯔꯦ, ꯌꯥꯅꯗ꯭ꯔꯗꯤ ꯂꯣꯏꯔꯦꯗꯅ꯫ ꯑꯁ, ꯚꯥꯏ, ꯑꯩꯈꯣꯏꯗꯤ ꯑꯩꯈꯣꯏ ꯄꯥꯕꯨꯡꯗꯣ ꯌꯥꯝ ꯁꯥꯎꯒꯜꯂꯦꯕ, ꯋꯥ ꯉꯥꯡꯗꯦꯃꯤ꯫ ꯑꯩꯁꯦ ꯂꯝ ꯈꯨꯍꯦꯟꯁꯤꯗ ꯄꯥꯕꯨꯡꯗꯣ ꯑꯩꯉꯣꯟꯗ ꯐꯥꯎ ꯀꯧꯈꯤꯗ꯭ꯔꯦꯃꯤ꯫ ꯌꯥꯝ ꯇꯥꯅꯤꯡꯗꯦꯃꯤ ꯚꯥꯏ꯫ ꯑꯩꯈꯣꯏꯗꯤ ꯑꯩꯈꯣꯏ ꯄꯥꯕꯨꯡꯗꯣ ꯅꯍꯥꯟ ꯑꯩꯉꯣꯟꯗ ꯆꯩꯔꯛꯄꯒꯤ ꯃꯆꯤꯟꯗꯨꯗ ꯀꯤꯟꯅ ꯊꯤꯟꯗꯠꯄꯅꯤ꯫ ꯄꯩꯁꯥ ꯄꯤꯌꯨ ꯌꯥꯗ꯭ꯔꯁꯨ ꯑꯎ ꯑꯎꯕ ꯄꯣꯠ ꯌꯥꯟꯊꯠꯄꯅꯤ꯫ ꯑꯗꯨꯗꯩ ꯀꯤꯔ ꯃꯥꯜꯂꯦ, ꯄꯩꯁꯥꯗꯣ ꯁꯠ ꯄꯤꯔꯛꯄꯒꯤ ꯋꯥꯅꯤ꯫ ꯑꯁ, ꯄꯥꯕꯨꯡꯗ ꯈꯨꯠ ꯍꯜꯂꯤꯗꯨꯕꯨ ꯅꯪꯒꯤꯗꯨꯕꯨ ꯌꯥꯝ ꯂꯦꯝꯕꯩ ꯊꯕꯛꯂꯣ? ꯑꯁ, ꯑꯩ ꯉꯥꯎꯁꯤꯟꯅꯩ ꯍꯥꯏꯔꯁꯨꯅꯦ, ꯑꯗꯨꯒꯤ ꯊꯥꯛ ꯐꯥꯎꯗꯤ ꯌꯧꯗ꯭ꯔꯤ꯫ ꯑꯁ, ꯋꯥꯊꯤ ꯇꯧꯔꯅꯨ, ꯑꯩ ꯍꯟꯅꯕ ꯇꯧꯔꯒꯦ꯫ ꯋꯥꯗꯨ ꯍꯥꯏꯔꯒ ꯑꯃꯔꯥꯖꯇꯨ ꯁꯠ ꯍꯧꯒꯠꯈꯤꯒꯦ ꯇꯧꯏ꯫ ꯑꯂꯦꯛꯁꯅ ꯁꯠ ꯃꯈꯨꯠꯇꯨ ꯐꯥꯔꯒ ꯍꯥꯏꯔꯛꯏ, "ꯚꯥꯏ ꯑꯃꯔꯥꯖ, ꯉꯁꯤꯒꯤ ꯇ꯭ꯔꯤꯠ ꯑꯩꯒꯤꯅꯤ꯫ ꯉꯥꯏꯈꯣ, ꯆꯠꯈꯤꯅꯨ꯫ ꯑꯩꯈꯣꯏ ꯄꯨꯂꯞ ꯄꯨꯟꯃꯤꯟꯅꯔꯒ ꯅꯪ ꯑꯩꯈꯣꯏ ꯍꯨꯟꯗꯣꯛꯇꯨꯅ ꯆꯠꯀꯦ ꯍꯧꯒꯠꯈꯤꯕꯗꯣ꯫ ꯑꯁ, ꯚꯥꯏ, ꯅꯪꯁꯦ ꯃꯔꯨꯞ ꯇꯤꯟꯅꯕꯩ ꯅꯤꯌꯣꯝ ꯈꯪꯗ꯭ꯔ ꯃꯥꯜꯂꯦ꯫ ꯐꯝꯈꯣ, ꯑꯩ ꯄꯣꯠ ꯂꯧꯈꯤꯒꯦ꯫ ꯈꯔ ꯇꯧꯈꯤꯁꯦ꯫ ꯀꯨꯏꯔꯣꯏꯕꯀꯣ, ꯐꯝꯃꯣꯕ꯫" ꯋꯥꯗꯨ ꯍꯥꯏꯔꯝꯂꯒ ꯑꯂꯦꯛꯁꯇꯨ ꯐꯠ ꯍꯧꯒꯠꯇꯨꯅ ꯆꯠꯈ꯭ꯔꯦ꯫ ꯑꯃꯔꯥꯖꯇꯨ ꯎꯄꯥꯏ ꯂꯩꯇ ꯐꯝꯗꯨꯅ ꯂꯩꯈ꯭ꯔꯦ꯫ ꯑꯂꯦꯛꯁꯇꯨ ꯀꯗꯥꯏꯗꯒꯤ ꯁꯦꯜꯅꯅꯣ ꯈꯪꯗꯦ, ꯅꯤꯁꯥꯗꯨ ꯇꯞꯇꯥꯏ ꯂꯩꯔꯗꯨꯅ ꯃꯌꯥꯝꯒꯤ ꯃꯃꯥꯡꯗꯨꯗ ꯊꯝꯃꯤ꯫ ꯑꯗꯨꯒ ꯍꯥꯏꯔꯛꯏ, "ꯉꯁꯤꯗꯤ ꯑꯃꯔꯥꯖꯀ ꯑꯩꯒ ꯆꯦꯂꯦꯟꯖ ꯇꯧꯒꯦ ꯃꯦꯝ꯫ ꯆꯤꯌꯔꯁ ꯇꯧꯕꯤꯌꯨ꯫ ꯚꯥꯏ ꯑꯃꯔꯥꯖ, ꯄꯣꯠꯁꯦ ꯀꯅꯥꯝꯇꯗ ꯇꯧꯍꯜꯂꯔꯣꯏ꯫ ꯑꯣꯟꯂꯤ ꯌꯨ ꯑꯦꯟ ꯃꯤ꯫ ꯀꯅꯥꯅ ꯏꯌꯥꯝ ꯌꯥꯝꯅ ꯇꯧꯕ ꯉꯝꯃꯤ ꯍꯥꯏꯕꯗꯣ ꯌꯦꯡꯅꯁꯦ꯫ ꯅꯪꯅ ꯍꯦꯛ ꯉꯝꯂꯕ, ꯃꯊꯪꯗꯩ ꯅꯪꯉꯣꯟꯗ ꯅꯤꯁꯥ ꯆꯥꯁꯦ ꯁꯨꯛꯍꯧ ꯍꯧꯔꯛꯑꯣꯏ꯫ ꯑꯩꯅ ꯉꯝꯂꯕ, ꯍꯌꯦꯡ ꯆꯨꯞꯄ ꯅꯪꯅ ꯇ꯭ꯔꯤꯠ ꯇꯧꯗꯣꯏꯅꯦ꯫" ꯃꯌꯥꯝꯗꯨ ꯂꯥꯎꯁꯤꯟꯅꯔꯛꯄꯗꯨꯗ ꯎꯄꯥꯏ ꯂꯩꯇ꯭ꯔꯦ ꯑꯃꯔꯥꯖꯇꯨ ꯍꯟꯅꯤꯡꯂꯕꯁꯨ꯫ ꯑꯃꯔꯥꯖꯇꯨ ꯑꯄꯪ ꯊꯧꯅꯥꯒꯨꯝ ꯃꯄꯥꯡꯒꯜ ꯐꯨꯗꯣꯛꯂꯛꯏ꯫ ꯇꯨꯡꯗ ꯀꯔꯤ ꯊꯣꯛꯀꯅꯤ ꯍꯥꯏꯕ ꯈꯪꯗꯅ ꯑꯂꯦꯛꯁꯀꯤ ꯆꯦꯂꯦꯟꯖꯇꯨ ꯌꯥꯈ꯭ꯔꯦ꯫ ꯑꯃꯔꯥꯖ ꯁꯠ ꯅꯥꯟꯅ ꯐꯝꯊꯔꯒ ꯅꯤꯁꯥꯁꯤꯡꯗꯨ ꯑꯂꯦꯛꯁ ꯃꯈꯣꯏ ꯑꯅꯤ ꯆꯤꯡꯕ ꯍꯧꯏ꯫ ꯃꯃꯥꯟꯅꯕ ꯈꯔꯅ ꯂꯥꯎꯔꯤ, "ꯑꯂꯦꯛꯁ, ꯑꯂꯦꯛꯁ!" ꯈꯔꯅ ꯑꯃꯨꯛ ꯂꯥꯎꯔꯤ, "ꯑꯃꯔꯥꯖ, ꯑꯃꯔꯥꯖ!" ꯑꯅꯤꯗꯨ ꯅꯤꯁꯥꯒꯤ ꯆꯩꯅꯥ ꯑꯗꯨ ꯀꯤꯗꯅ ꯇꯧꯔꯤ꯫ ꯑꯁꯣꯝꯗꯅ ꯃꯃꯥꯁꯤ ꯁꯥꯟꯇꯤꯗꯨ ꯃꯆꯥ ꯑꯃꯔꯥꯖ ꯍꯜꯂꯛꯇꯕꯗꯨꯗ ꯃꯕꯨꯛꯅꯤꯡꯗꯨ ꯈꯣꯏꯔꯥꯡ ꯈꯣꯏꯁꯥꯎꯅꯩ꯫ ꯇꯧꯐꯝ ꯈꯪꯗ ꯐꯛꯂꯥꯡꯒꯤ ꯘꯔꯤꯗꯨ ꯌꯦꯡꯕꯗ ꯃꯉꯛ ꯅꯥꯔꯦ꯫ ꯃꯆꯥꯒꯤꯗꯃꯛ ꯋꯥꯖꯔꯤꯕꯤ ꯃꯃꯥꯗꯨ ꯃꯃꯥꯡ ꯊꯣꯡꯖꯥꯎꯗꯨ ꯍꯥꯏꯐꯦꯠ ꯉꯥꯁꯤꯜꯂꯒ ꯂꯤꯚꯤꯡ ꯔꯨꯝꯒꯤ ꯁꯣꯐꯥꯗꯨꯗ ꯃꯀꯣꯛꯇꯨ ꯃꯈꯨꯠꯅ ꯉꯥꯛꯇꯨꯅ ꯃꯃꯤꯠ ꯎꯏꯁꯤꯟꯗꯨꯅ ꯈꯟꯖꯔꯤ꯫ ꯍꯦ ꯏꯁꯣꯔ ꯏꯕꯨꯡꯉꯣ, ꯏꯆꯥꯕꯨ ꯇꯦꯛꯇ ꯀꯥꯏꯗꯅ ꯌꯨꯝꯁꯤꯗ ꯌꯧꯍꯟꯕꯤꯔꯛꯎꯀꯣ꯫ ꯁꯣꯝꯗꯅ ꯑꯃꯔꯥꯖ ꯑꯂꯦꯛꯁꯀꯤ ꯋꯥꯗꯨꯗ ꯊꯑꯣꯏꯟꯀꯤ ꯊꯥꯖꯅ ꯑꯄꯪ ꯊꯧꯅꯥ ꯐꯨꯗꯣꯛꯂꯤꯕꯅꯤ꯫ ꯇꯁꯦꯡꯅ ꯑꯂꯦꯛꯁ ꯍꯣꯏꯗꯤ ꯃꯕꯨꯛ ꯐꯕ ꯑꯉꯥꯡ ꯅꯠꯇꯦ꯫ ꯃꯣꯏꯗꯤ ꯑꯃꯔꯥꯖꯀꯤ ꯐꯦꯃꯤꯂꯤꯒꯤ ꯄꯩꯁꯥ ꯄꯥꯏꯕꯗ ꯌꯥꯝꯅ ꯀꯜꯂꯛꯄ ꯃꯃꯥꯁꯤ ꯃꯄꯥꯕꯨꯡꯅ ꯃꯆꯥ ꯑꯃꯔꯥꯖꯇ ꯎꯠꯂꯤꯕ ꯐꯪꯂꯤꯕ ꯃꯤꯅꯨꯡꯁꯤꯗꯨ ꯌꯥꯝ ꯀꯜꯂꯛꯏ꯫ ꯃꯣꯏ ꯈꯔ ꯃꯥꯟꯅꯔꯒ ꯑꯂꯦꯛꯁꯅ ꯊꯑꯣꯏꯅ ꯇꯧꯔꯤꯕ ꯇ꯭ꯔꯤꯛꯇꯨ ꯑꯃꯔꯥꯖ ꯈꯪꯈꯤꯗ꯭ꯔꯦ꯫ ꯄꯨꯡ 1 ꯍꯦꯟꯅ ꯂꯦꯞꯇꯅ ꯅꯤꯁꯥꯗꯨ ꯇꯧꯔꯛꯄꯅ ꯑꯃꯔꯥꯖꯇꯨ ꯁꯣꯔ ꯍꯣꯟꯕ ꯐꯥꯎ ꯉꯝꯂꯛꯇ꯭ꯔꯦ꯫ ꯅꯤꯁꯥꯒꯤ ꯅꯨꯡꯉꯥꯏꯕ ꯂꯧꯕꯗꯤ ꯂꯥꯏꯔꯗꯅ ꯅꯤꯁꯥ ꯇꯧꯁꯤꯟꯕ ꯍꯦꯟꯖꯤꯟꯕꯒꯤ ꯆꯩꯅꯥꯗꯨ ꯐꯪꯕ ꯍꯧꯔꯛꯏ꯫ ꯑꯃꯔꯥꯖꯇꯨ ꯃꯀꯣꯛꯇꯨ ꯄꯥꯏꯔꯒ ꯕꯣꯝ ꯂꯥꯎꯅ ꯇꯨꯡ ꯍꯟꯅ ꯇꯨꯈ꯭ꯔꯦ꯫ ꯃꯌꯥꯗꯁꯨ ꯀꯣꯡꯒꯣꯜ ꯀꯥꯕ ꯍꯧꯏ꯫ ꯑꯋꯥꯕ ꯐꯤꯕꯝꯗ ꯂꯥꯛꯅꯔꯛꯏ꯫ ꯑꯃꯔꯥꯖꯀꯤ ꯅꯛꯅꯕ ꯃꯥꯒꯤ ꯃꯔꯨꯞ ꯑꯃ ꯑꯅꯤ ꯌꯥꯎꯕꯗꯨꯅ ꯄꯥꯈꯠꯅ ꯂꯥꯎꯅꯕ ꯍꯧꯔꯛꯏ꯫ "ꯆꯠꯂꯣ, ꯆꯠꯂꯣ, ꯚꯥꯕꯤꯗꯩ ꯊꯨꯝ ꯂꯧꯔꯨꯆꯣ!" ꯑꯂꯦꯛꯁꯇꯤ ꯀꯅꯥ ꯎꯍꯟꯗꯅ ꯌꯥꯝ ꯇꯝꯊꯤꯕ ꯃꯤꯅꯣꯛ ꯑꯃ ꯅꯣꯛꯏ꯫